Please subscribe, share and comment and support us. ꯂꯥꯏꯔꯝꯂꯦꯟꯗ ꯁꯤꯂꯩꯃ ꯋꯥꯔꯤ ꯑꯁꯤꯒꯤ 18ꯁꯨꯕ ꯈꯨꯗꯣꯜ ꯂꯩꯖꯔꯤ꯫ ꯋꯥꯔꯤ ꯑꯁꯤ ꯃꯌꯥꯝ ꯄꯨꯟꯅ ꯑꯃꯨꯛ ꯇꯥꯃꯤꯟꯅꯔꯁꯤ꯫ ꯆꯤꯡꯂꯦꯝꯕ ꯃꯈꯣꯏꯅ ꯆꯪꯁꯤꯜꯂꯛꯄꯗꯨꯗ ꯉꯛꯅ ꯌꯦꯡꯗꯨꯅ ꯂꯩꯔꯤꯉꯩ, ꯃꯈꯣꯏ ꯃꯌꯥꯝꯗꯨꯒꯤ ꯃꯈꯨꯠ ꯂꯣꯟꯅꯗꯨꯅ, ꯃꯉꯛ ꯅꯣꯟꯗꯨꯅ ꯆꯤꯡꯂꯦꯝꯕꯒꯤ ꯃꯅꯥꯛꯇ ꯆꯪꯂꯛꯏ꯫ ꯑꯗꯨꯒ ꯃꯈꯣꯏꯒꯤ ꯃꯔꯣꯜꯗ, "ꯑꯩꯕꯨ ꯉꯥꯛꯄꯤꯌꯨ, ꯑꯩꯈꯣꯏꯅ ꯈꯪꯂꯨꯗꯕꯗꯒꯤ ꯅꯍꯥꯛꯄꯨ ꯍꯥꯠꯀꯦ ꯈꯜꯂꯨꯔꯦ꯫ ꯍꯧꯖꯤꯛꯇꯤ ꯑꯩꯈꯣꯏ ꯈꯪꯖꯔꯦ, ꯑꯩꯈꯣꯏꯕꯨ ꯀꯟꯕꯤꯕ ꯉꯝꯕ ꯃꯄꯨꯅꯤ, ꯑꯩꯈꯣꯏꯕꯨ ꯑꯃꯨꯛꯇꯗꯤ ꯉꯥꯛꯄꯤꯌꯨ" ꯍꯥꯏꯅ ꯈꯨꯔꯨꯝꯖꯔꯛꯏ꯫ ꯆꯤꯡꯂꯦꯝꯕ ꯃꯈꯣꯏꯅ ꯉꯥꯡꯂꯤꯕꯗꯨ ꯀꯔꯤꯅꯣ ꯍꯥꯏꯕ ꯈꯪꯗ꯭ꯔꯕꯁꯨ, ꯃꯈꯣꯏꯅ ꯎꯠꯂꯤꯕꯗꯨꯒꯤ ꯃꯇꯨꯡ ꯏꯟꯅ ꯃꯉꯣꯟꯗ ꯁꯣꯏꯈ꯭ꯔꯦ ꯍꯥꯏꯅ ꯍꯥꯏꯔꯤꯕꯅꯤ ꯍꯥꯏꯕꯗꯨ ꯈꯪꯂꯦ꯫ ꯃꯈꯨꯠꯇ ꯄꯥꯏꯔꯤꯕ ꯊꯥꯡꯗꯨ ꯊꯥꯡꯈꯨꯝꯗ ꯍꯥꯞꯆꯤꯜꯂꯒ ꯃꯇꯨꯡꯗ ꯌꯦꯞꯁꯤꯟꯈ꯭ꯔꯦ꯫ ꯁꯣꯝꯗ ꯃꯥꯏꯕ ꯂꯁꯃꯣꯟ ꯃꯥꯒꯤ ꯂꯥꯏ ꯁꯥꯟꯅꯐꯝꯗꯨꯗ ꯐꯠꯇ꯭ꯔꯕ ꯊꯋꯥꯏ ꯀꯌꯥꯕꯨ ꯀꯧꯗꯨꯅ ꯁꯥꯟꯅꯔꯤ꯫ ꯊꯋꯥꯏ ꯃꯌꯥꯝꯗꯨꯒꯤ ꯃꯔꯛꯇꯒꯤ ꯐꯩꯖꯥꯎꯒꯤ ꯊꯋꯥꯏꯗꯨꯅ ꯁꯥꯎꯗꯨꯅ ꯍꯥꯏꯔꯛꯏ, "ꯑꯩꯒꯤ ꯅꯤꯡꯕꯁꯤ ꯊꯨꯡꯕ ꯉꯝꯂꯔꯣꯏ꯫ ꯑꯩꯅ ꯂꯃꯟ ꯈꯨꯝꯅꯤꯡꯂꯤꯕ ꯀꯨꯁꯨꯝꯁꯨ ꯁꯣꯛꯄ ꯌꯥꯔꯣꯏ ꯍꯥꯏꯔꯦ꯫ ꯑꯩꯗꯤ ꯂꯃꯟ ꯈꯨꯝꯗꯕꯗꯤ ꯌꯥꯔꯣꯏ꯫" ꯃꯥꯏꯕ ꯂꯁꯃꯣꯟꯅ ꯃꯃꯤꯠ ꯎꯏꯁꯤꯟꯗꯨꯅ ꯉꯥꯏꯍꯥꯛ ꯈꯜꯂꯒ ꯍꯥꯏꯔꯛꯏ, "ꯉꯥꯏꯈꯣ, ꯁꯥꯎꯒꯠꯈꯤꯅꯨ꯫ ꯅꯪꯒꯤ ꯈ꯭ꯋꯥꯏꯗꯒꯤ ꯌꯦꯛꯅꯕꯗꯤ ꯆꯤꯡꯂꯦꯝꯕ ꯅꯠꯇ꯭ꯔꯥ? ꯃꯗꯨ ꯅꯪꯅ ꯑꯁꯨꯛ ꯀꯨꯏꯅ ꯊꯥꯗꯣꯛꯇꯨꯅ ꯊꯝꯕꯗꯒꯤ ꯃꯥꯒꯤꯗꯤ ꯅꯤꯡꯖꯕ ꯃꯄꯨꯡ ꯐꯥꯈꯤꯗꯧꯔꯦ꯫" ꯐꯩꯖꯥꯎꯒꯤ ꯊꯋꯥꯏꯗꯨ ꯆꯤꯡꯂꯦꯝꯕ ꯍꯦꯛ ꯄꯜꯂꯛꯄꯗ ꯃꯥꯕꯨ ꯂꯥꯛꯆꯅ ꯇꯧꯈꯤꯕ ꯁꯤꯂꯩꯃꯒꯤ ꯃꯔꯝꯒꯤ ꯊꯣꯛꯈꯤꯕ ꯄꯨꯝꯕ ꯅꯤꯡꯁꯤꯡꯂꯒ ꯑꯁꯥꯎꯕ ꯍꯦꯟꯒꯠꯂꯛꯏ꯫ ꯊꯋꯥꯏꯗꯨꯒꯤ ꯃꯃꯤꯠꯅ ꯆꯤꯡꯂꯦꯝꯕ ꯀꯗꯥꯏꯗ ꯂꯩ ꯍꯥꯏꯅ ꯀꯣꯏꯅ ꯌꯦꯡꯂꯛꯏ꯫ ꯃꯥꯅ ꯌꯦꯡꯕꯗ ꯍꯧꯖꯤꯛꯇꯤ ꯂꯣꯏꯅ ꯈꯪꯕ ꯉꯝꯂꯦ꯫ ꯐꯩꯖꯥꯎꯒꯤ ꯊꯋꯥꯏꯗꯨ ꯈꯥꯛꯅ ꯅꯣꯛꯂꯒ ꯍꯥꯏꯔꯛꯏ, "ꯍꯧꯖꯤꯛꯇꯤ ꯅꯪꯕꯨ ꯀꯅꯥꯅ ꯀꯟꯕꯤꯒꯅꯤ? ꯂꯥꯏꯔꯝꯂꯦꯟ ꯌꯧꯕ ꯉꯝꯗ꯭ꯔꯤꯉꯩ ꯑꯩꯅ ꯅꯪꯕꯨ ꯍꯤꯡꯊꯠ ꯊꯠꯀꯅꯤ꯫" ꯑꯁꯨꯝꯅ ꯍꯥꯏꯔꯝꯂꯒ ꯃꯐꯝꯗꯨꯗꯒꯤ ꯃꯥꯡꯈ꯭ꯔꯦ꯫ ꯃꯥꯏꯕ ꯂꯁꯃꯣꯟ ꯐꯠꯇ꯭ꯔꯕ ꯊꯋꯥꯏꯗꯨ ꯆꯠꯈꯤꯕꯗ ꯁꯣꯔ ꯍꯣꯟꯗꯣꯛꯆꯩ꯫ ꯁꯣꯝꯗꯅ ꯀꯨꯁꯨꯝꯒꯤ ꯃꯃꯥ ꯔꯥꯁꯤ ꯆꯣꯏꯔꯣꯜ ꯄꯥꯔꯣꯟꯗꯤ ꯂꯣꯟꯈꯤꯗ꯭ꯔꯦ꯫ ꯃꯁꯥ ꯄꯨꯝꯕ ꯐꯥꯖꯤꯟꯕꯗꯨꯗꯤ ꯑꯗꯨꯝ ꯇꯧꯔꯤ꯫ ꯃꯁꯥ ꯄꯨꯝꯕ ꯃꯊꯥ ꯃꯊꯥ ꯊꯥꯒꯠꯇꯨꯅ ꯌꯦꯡꯕꯗ ꯑꯀꯤꯕ ꯄꯣꯛꯂꯦ꯫ ꯃꯃꯥꯒꯤ ꯑꯣꯏꯔꯤꯕ ꯃꯇꯧꯗꯨꯗ ꯀꯨꯁꯨꯝ ꯇꯧꯐꯝ ꯈꯪꯗꯅ ꯍꯤꯛꯅ ꯍꯤꯛꯅ ꯀꯞꯂꯤ꯫ "ꯍꯦ ꯂꯥꯏꯅꯤꯡꯊꯧ ꯏꯄꯥ ꯏꯕꯨꯡꯉꯣ, ꯅꯆꯥ ꯑꯩꯈꯣꯏꯒꯤ ꯏꯇꯧꯁꯤꯕꯨ ꯌꯦꯡꯕ ꯉꯝꯕꯤꯔꯤꯕ꯭ꯔꯥ? ꯑꯁꯨꯝꯅ ꯍꯤꯡꯒꯗꯧꯕꯒꯤ ꯁꯔꯨꯛ ꯑꯩꯈꯣꯏꯕꯨ ꯂꯧꯁꯤꯟꯕꯤꯔꯣ꯫" ꯑꯁꯤ ꯍꯥꯏꯅ ꯍꯤꯛꯅ ꯍꯤꯛꯅ ꯀꯞꯆꯔꯤ꯫ ꯅꯨꯃꯤꯗꯥꯡ ꯐꯅ ꯊꯦꯡꯂꯐꯥꯎ ꯃꯃꯥꯒꯤ ꯃꯅꯥꯛꯇ ꯁꯪꯗꯨꯅ ꯂꯩꯔꯝꯕꯗꯒꯤ ꯃꯃꯥꯅ ꯇꯨꯝꯊꯈꯤꯕꯒ ꯀꯨꯁꯨꯝ ꯃꯥꯒꯤ ꯀꯥꯗ ꯆꯪꯂꯛꯇꯨꯅ ꯐꯃꯨꯡꯗ ꯇꯞꯅ ꯍꯤꯞꯊꯈ꯭ꯔꯦ꯫ ꯑꯁꯨꯝꯅ ꯀꯞꯅ ꯀꯞꯅ ꯋꯥꯈꯜ ꯃꯑꯣꯟ ꯃꯑꯣꯟ ꯈꯟꯗꯨꯅ ꯂꯩꯔꯝꯂꯒ ꯇꯞꯅ ꯇꯞꯅ ꯇꯨꯝꯊꯈ꯭ꯔꯦ꯫ ꯃꯇꯝꯗꯨꯗ ꯀꯨꯁꯨꯝꯈꯣꯏꯒꯤ ꯃꯅꯤꯡ ꯊꯪꯕ ꯏꯪꯈꯣꯜ ꯃꯇꯣꯟꯗ ꯁꯥꯊꯨꯞꯇꯨꯅ ꯂꯩꯔꯤꯕ ꯂꯥꯏꯅꯤꯡꯊꯧ ꯂꯩꯃꯔꯦꯜ ꯑꯅꯤꯗꯨ ꯋꯥꯔꯤ ꯁꯥꯟꯅꯔꯤ꯫ ꯂꯩꯃꯔꯦꯜ ꯁꯤꯗꯕꯤꯅ, "ꯏꯃꯥꯒꯤ ꯄꯥꯔꯤ, ꯅꯪꯕꯨ ꯌꯦꯡꯕ ꯉꯝꯂꯤꯕ꯭ꯔꯥ? ꯇꯥꯏꯕꯪꯒꯤ ꯏꯃꯣꯝ ꯑꯅꯤꯁꯤꯕꯨ, ꯃꯈꯣꯏꯗꯤ ꯑꯄꯪꯕ ꯇꯥꯏꯕꯪꯅꯤ꯫ ꯃꯈꯣꯏꯅ ꯂꯥꯟꯈ꯭ꯔꯕꯁꯨ ꯉꯥꯛꯄꯤꯔꯁꯤ ꯀꯩꯗꯧꯕꯒꯦ, ꯄꯥꯔꯤ?" ꯂꯥꯏꯅꯤꯡꯊꯧꯅ ꯍꯥꯏꯔꯛꯏ, "ꯏꯃꯥ, ꯇꯥꯏꯕꯪ ꯑꯣꯏꯕ ꯃꯈꯣꯏꯗꯤ ꯅꯨꯡꯉꯥꯏ ꯌꯥꯏꯐꯅ ꯄꯥꯜꯂꯤꯉꯩ ꯈꯣꯌꯨꯝ ꯂꯥꯏꯁꯤꯡꯕꯨ ꯊꯧꯁꯥꯗꯦ꯫ ꯃꯈꯣꯏꯅ ꯋꯥꯔꯛꯂꯕ ꯃꯇꯝꯗꯗꯤ ꯈꯣꯌꯨꯝ ꯂꯥꯏꯁꯤꯡꯕꯨ ꯅꯤꯡꯁꯤꯡꯂꯛꯏ꯫ ꯑꯗꯨꯒ ꯃꯈꯣꯏꯅ ꯋꯥꯔꯤꯕꯁꯤ ꯂꯥꯏ ꯑꯩꯈꯣꯏꯅꯅꯤ ꯍꯥꯏꯗꯨꯅ ꯃꯆꯤꯟ ꯄꯦꯟꯅ ꯆꯩꯕꯁꯨ ꯀꯌꯥꯅꯤ꯫ ꯃꯈꯣꯏꯗ ꯄꯤꯔꯤꯕ ꯆꯩꯊꯦꯡꯗꯒꯤꯗꯤ ꯇꯥꯏꯕꯪ ꯃꯤ ꯃꯈꯣꯏꯅ ꯄꯤꯔꯛꯄ ꯆꯩꯅꯥꯅ ꯌꯥꯝ ꯍꯦꯜꯂꯤꯗ꯫" ꯑꯁꯨꯝꯅ ꯑꯋꯥ ꯑꯅꯥ ꯇꯥꯔꯕ ꯃꯈꯣꯏꯒꯤ ꯃꯔꯝꯗ ꯋꯥꯔꯤ ꯁꯥꯟꯅꯔꯤ꯫ "ꯑꯋꯥ ꯑꯅꯥꯁꯦ ꯈꯔ ꯅꯪꯍꯟꯗ꯭ꯔꯒꯗꯤ ꯀꯔꯝꯅ ꯑꯆꯨꯝꯕ ꯍꯥꯏꯕꯗꯨꯒꯤ ꯃꯁꯛ ꯀꯔꯝꯅ ꯂꯦꯞꯄ ꯉꯝꯒꯗꯧꯔꯤꯕꯅꯣ?" ꯂꯩꯃꯔꯦꯜ ꯁꯤꯗꯕꯤꯅ, "ꯑꯗꯨꯕꯨ ꯄꯥꯔꯤ, ꯈꯣꯌꯨꯝ ꯂꯥꯏꯒꯤ ꯆꯩꯕꯤ ꯆꯩꯊꯦꯡꯁꯤꯗꯤ ꯃꯊꯛꯇ ꯐꯠꯇ꯭ꯔꯕ ꯇꯥꯏꯕꯪ ꯃꯤ ꯀꯌꯥꯒꯤ ꯆꯩꯊꯦꯡ ꯀꯌꯥꯁꯨ ꯋꯥꯅ ꯈꯥꯡꯂꯤꯕ ꯃꯇꯝ ꯇꯥꯟꯖꯥ ꯌꯧꯔꯁꯤꯐꯥꯎ ꯇꯨꯃꯤꯟꯅ ꯑꯁꯨꯝ ꯌꯦꯡꯗꯨꯅ ꯂꯩꯒꯗ꯭ꯔꯥ?" ꯍꯥꯏꯅ ꯀꯞꯂꯤ꯫ ꯃꯃꯥꯒꯤ ꯋꯥꯍꯩꯁꯤꯡꯗꯨ ꯇꯥꯕꯗ ꯂꯥꯏꯅꯤꯡꯊꯧ ꯁꯅꯥꯃꯍꯤ ꯃꯊꯃꯣꯏ ꯅꯧꯊꯔꯛꯂꯦ꯫ ꯑꯗꯨꯒ ꯍꯥꯏꯔꯛꯏ, "ꯏꯃꯥ, ꯅꯆꯥꯗꯤ ꯁꯥꯎꯔꯕꯗꯤ ꯃꯩꯅꯤ꯫ ꯅꯆꯥꯅ ꯃꯩꯒꯤ ꯃꯇꯧꯒꯨꯝ ꯁꯥꯎꯔꯛꯄꯗ ꯏꯃꯥꯅ ꯏꯁꯤꯡꯒꯤ ꯃꯁꯛ ꯂꯧꯗꯨꯅ ꯅꯆꯥꯕꯨ ꯏꯪꯍꯟꯕꯤꯔꯤ꯫ ꯇꯥꯏꯕꯪ ꯃꯈꯣꯏꯅ ꯊꯛꯁꯤ ꯀꯥꯔꯟꯅꯔꯛꯄꯗꯒꯤ ꯃꯈꯣꯏꯕꯨ ꯃꯇꯨꯡ ꯇꯧꯗꯅꯕ ꯋꯥꯔꯛ ꯆꯩꯊꯦꯡ ꯈꯔ ꯐꯪꯍꯟꯕꯅꯤ꯫ ꯍꯧꯖꯤꯛꯇꯤ ꯏꯃꯥꯒꯤ ꯌꯥꯊꯪ ꯇꯨꯡ ꯏꯟꯅ ꯇꯥꯏꯕꯪ ꯑꯣꯏꯕꯤ ꯃꯈꯣꯏ ꯑꯅꯤꯒꯤ ꯑꯋꯥ ꯄꯣꯠꯂꯨꯝꯁꯤ ꯊꯥꯡꯊꯕꯤꯔꯒꯦ꯫ ꯅꯆꯥꯒꯤ ꯋꯥꯍꯩ ꯇꯥꯕꯗ ꯃꯃꯥ ꯂꯩꯃꯔꯦꯜ ꯁꯤꯗꯕꯤ ꯍꯔꯥꯎꯕꯅ ꯂꯣꯏꯔꯦ꯫ ꯅꯤꯡꯉꯥꯏꯗꯅ ꯇꯨꯝꯂꯤꯕ ꯀꯨꯁꯨꯝꯒꯤ ꯈꯣꯡꯂꯦꯟ ꯃꯪꯂꯥꯟꯗ ꯋꯥꯔꯝ ꯄꯨꯝꯕ ꯇꯥꯛꯄꯤꯔꯒꯦ ꯈꯟꯗꯨꯅ ꯑꯍꯜ ꯑꯃꯒꯤ ꯁꯛꯂꯣꯟ ꯂꯥꯡꯗꯨꯅ ꯀꯨꯁꯨꯝꯒꯤ ꯈꯣꯝꯂꯦꯟ ꯃꯪꯂꯥꯟꯗ ꯂꯥꯛꯏ꯫ ꯑꯗꯨꯒ ꯑꯁꯨꯝꯅ ꯍꯥꯏꯔꯛꯏ, "ꯇꯥꯎ, ꯇꯥꯏꯕꯪ ꯑꯣꯏꯕꯤ ꯏꯃꯧ, ꯅꯪꯅ ꯀꯔꯤꯒꯤ ꯅꯨꯡꯍꯤꯛꯅꯅ ꯀꯞꯄꯅꯣ? ꯀꯅꯥ ꯂꯩꯇꯦ ꯋꯥꯒꯅꯣ꯫ ꯇꯥꯏꯕꯪ ꯑꯣꯏꯕ ꯅꯈꯣꯏꯅ ꯈꯣꯌꯨꯝ ꯂꯥꯏꯕꯨ ꯊꯧꯁꯥꯗꯕꯗꯒꯤ ꯑꯋꯥ ꯑꯅꯥ ꯅꯪꯂꯤꯕꯅꯦ꯫ ꯑꯗꯨꯒ ꯃꯁꯤꯃꯁꯨ ꯍꯥꯏꯔꯝꯒꯦ, ꯄꯨꯛꯅꯤꯡ ꯆꯪꯅ ꯇꯥꯔꯣ꯫ ꯅꯨꯄꯤ ꯑꯣꯏꯕꯤ ꯅꯈꯣꯏꯅ ꯆꯤꯉꯨ ꯂꯥꯏꯒꯤ ꯊꯧꯒꯜ ꯆꯪꯕ ꯃꯇꯝꯗ ꯆꯔꯩ ꯐꯤ ꯀꯣꯝꯕ ꯌꯥꯍꯟꯕꯗꯦ꯫ ꯆꯤꯉꯨ ꯈꯣꯌꯨꯝꯒꯤ ꯃꯃꯥꯡꯗ ꯆꯔꯩ ꯐꯤ ꯁꯦꯝꯕ ꯌꯥꯝꯅ ꯇꯧꯍꯩꯗꯦꯀꯣ ꯏꯃꯨꯡ꯫" ꯀꯨꯁꯨꯝ ꯍꯧꯖꯤꯛꯇꯤ ꯅꯤꯡꯁꯤꯡꯂꯛꯂꯦ꯫ ꯅꯣꯡꯃ ꯂꯥꯏꯅꯤꯡꯊꯧꯒꯤ ꯊꯧꯒꯜ ꯋꯥꯏ ꯇꯩꯔꯤꯉꯩ ꯃꯥꯅ ꯁꯦꯠꯂꯤꯕ ꯐꯅꯦꯛꯇꯨ ꯀꯣꯝꯊꯣꯔꯛꯇꯨꯅ ꯂꯥꯏꯅꯤꯡꯊꯧꯒꯤ ꯃꯃꯥꯡꯃꯛꯇꯗ ꯇꯟꯁꯦꯝ ꯁꯦꯝꯖꯤꯟꯈꯤꯕꯗꯨ ꯅꯤꯡꯁꯤꯡꯂꯛꯏ꯫ ꯀꯨꯁꯨꯝ ꯍꯧꯖꯤꯛꯇꯤ ꯑꯍꯜꯒꯤ ꯁꯛꯂꯣꯟ ꯂꯧꯗꯨꯅ ꯂꯥꯛꯂꯤꯕꯗꯨ ꯂꯥꯏꯅꯤꯡꯊꯧ ꯁꯅꯥꯃꯍꯤ ꯑꯣꯏꯒꯅꯤ ꯍꯥꯏꯕꯗꯨ ꯈꯪꯂꯛꯂꯦ꯫ ꯀꯨꯁꯨꯝꯅ ꯑꯍꯜꯗꯨꯒꯤ ꯃꯈꯣꯡ ꯄꯥꯏꯔꯒ ꯈꯨꯔꯨꯝꯗꯨꯅ ꯍꯥꯏꯖꯔꯛꯏ, "ꯍꯦ ꯂꯥꯏꯅꯤꯡꯊꯧ ꯏꯄꯥ, ꯅꯃꯣꯝꯅ ꯏꯄꯥ ꯏꯃꯥ ꯑꯅꯤꯒꯤ ꯃꯐꯝꯗ ꯊꯛꯁꯤ ꯂꯤꯡꯂꯥꯡ ꯀꯥꯏꯈꯤꯕ ꯄꯨꯝꯕꯗꯣ ꯑꯄꯪꯕ ꯇꯥꯏꯕꯪꯅꯤ ꯈꯟꯗꯨꯅ ꯉꯥꯛꯄꯤꯌꯨ꯫ ꯅꯃꯣꯝ ꯑꯩꯈꯣꯏꯒꯤ ꯑꯋꯥꯕꯁꯦ ꯀꯣꯛꯄꯤꯔꯣ ꯂꯥꯏꯅꯤꯡꯊꯧ꯫" ꯀꯨꯁꯨꯝꯒꯤ ꯋꯥꯍꯩꯗꯨ ꯇꯥꯕꯗ ꯂꯥꯏꯅꯤꯡꯊꯧꯅ ꯃꯈꯥ ꯇꯥꯔꯛꯏ, "ꯋꯥꯔꯨꯔꯅꯨ ꯏꯃꯧ, ꯅꯪꯒꯤ ꯄꯂꯦꯝ ꯅꯃꯥꯗꯨꯁꯨ ꯈꯣꯌꯨꯝ ꯑꯩꯒꯤ ꯆꯩꯕꯤ ꯆꯩꯊꯦꯡꯅꯤ꯫ ꯃꯗꯨ ꯀꯣꯛꯆꯅꯕ ꯅꯄꯥ ꯑꯩꯅ ꯄꯤꯔꯤꯕ ꯂꯥꯏꯍꯠꯂꯣꯟꯁꯤꯡ ꯏꯁꯤꯡꯗ ꯁꯣꯜꯂꯒ ꯃꯁꯥ ꯄꯨꯝꯕ ꯇꯩꯕꯤꯌꯨ꯫ ꯅꯨꯃꯤꯠ ꯍꯨꯝꯅꯤ ꯁꯣꯏꯗꯅ ꯐꯒꯅꯤ꯫ ꯑꯗꯨꯒ ꯁꯥꯃ ꯃꯄꯥꯡꯒꯜ ꯀꯟꯗ꯭ꯔꯤꯗꯨꯒꯤꯗꯤ ꯍꯌꯦꯡ ꯏꯅꯨꯡ ꯉꯥꯟꯕꯗ ꯈꯣꯌꯨꯝ ꯇꯥꯏꯅꯕ ꯉꯝꯕ ꯑꯃꯥꯏꯕ ꯑꯃ ꯁꯣꯏꯗꯅ ꯂꯥꯛꯀꯅꯤ꯫ ꯐꯔꯦ, ꯑꯩ ꯆꯠꯂꯒꯦꯀꯣ ꯏꯃꯧ꯫" ꯍꯥꯏꯔꯝꯂꯒ ꯃꯐꯝꯗꯨꯗꯒꯤ ꯃꯥꯡꯈ꯭ꯔꯦ꯫ ꯀꯨꯁꯨꯝꯁꯨ ꯇꯥꯏꯕꯪ ꯃꯪꯐꯥꯎꯅꯔꯛꯂꯦ꯫ ꯀꯨꯁꯨꯝ ꯍꯤꯛꯅ ꯍꯤꯛꯅ ꯀꯞꯇꯨꯅ ꯃꯃꯥꯒꯤ ꯃꯅꯥꯛꯇ ꯆꯪꯂꯛꯇꯨꯅ ꯃꯃꯥꯕꯨ ꯍꯧꯗꯣꯛꯏ꯫ ꯃꯃꯥꯅ, "ꯀꯔꯤ ꯇꯧꯔꯦ ꯏꯕꯦꯝꯃ?" ꯀꯨꯁꯨꯝꯅ ꯃꯥꯒꯤ ꯃꯃꯪꯗ ꯍꯥꯏꯔꯝꯕ ꯄꯨꯝꯕ ꯑꯃꯠꯇ ꯆꯤꯠꯊꯗꯅ ꯇꯝꯃꯤ꯫ ꯃꯆꯥꯒꯤ ꯋꯥꯍꯩꯗꯨ ꯇꯥꯕꯗ ꯃꯃꯥ ꯔꯥꯁꯤꯁꯨ ꯀꯞꯇꯨꯅ ꯂꯥꯏꯅꯤꯡꯊꯧꯗ ꯃꯔꯥꯜ ꯄꯨꯝꯕ ꯍꯥꯏꯖꯗꯨꯅ ꯈꯨꯔꯨꯝꯖꯔꯤ꯫ ꯃꯇꯝꯅ ꯑꯁꯨꯝ ꯍꯧꯈꯤꯕꯅ ꯅꯣꯡꯁꯨ ꯇꯞꯅ ꯇꯞꯅ ꯉꯥꯟꯊꯣꯔꯛꯂꯤ꯫ ꯀꯨꯁꯨꯝ ꯃꯃꯥꯕꯨ ꯃꯆꯤꯟ ꯃꯌꯥ ꯁꯦꯡꯗꯣꯛꯍꯜꯂꯝꯂꯒ ꯌꯨꯝꯒꯤ ꯊꯕꯛ ꯂꯣꯏꯁꯤꯟꯗꯨꯅ ꯂꯩꯔꯤ꯫ ꯇꯥꯟꯖꯥꯗꯨꯗ ꯄꯟꯊꯣꯏ ꯀꯨꯁꯨꯝ ꯀꯧꯔ ꯀꯧꯔꯒ ꯆꯪꯂꯛꯏ꯫ "ꯀꯨꯁꯨꯝ, ꯍꯣ ꯀꯨꯁꯨꯝ!" ꯀꯨꯁꯨꯝꯅ ꯏꯃꯨꯡꯗꯒꯤ, "ꯑꯣ ꯇꯥꯔꯦ, ꯏꯃꯨꯡꯗ ꯍꯦꯛꯇ ꯆꯪꯂꯛꯑꯣ꯫" ꯄꯟꯊꯣꯏꯅ, "ꯀꯔꯤꯅꯣ ꯉꯁꯤꯗꯤ ꯂꯥꯏꯒ ꯐꯖꯅ ꯈꯨꯔꯨꯝꯂꯗꯅ? ꯉꯁꯤꯗꯤ ꯅꯪꯁꯤ ꯃꯍꯧꯁꯥꯒ ꯃꯥꯟꯅꯗꯦ, ꯌꯥꯝ ꯐꯖꯩ꯫" ꯀꯨꯁꯨꯝꯅ ꯅꯣꯛꯂꯒ, "ꯅꯪꯅ ꯍꯦꯛ ꯉꯥꯡꯊꯣꯔꯛꯄꯁꯤꯗꯤ꯫ ꯑꯗꯣ ꯅꯪ ꯂꯥꯛꯄ ꯌꯥꯝ ꯐꯔꯦ, ꯆꯥꯛꯁꯨ ꯆꯥꯔꯗꯧꯅꯤꯀꯣ꯫" ꯄꯟꯊꯣꯏꯅ, "ꯅꯪꯅ ꯉꯟꯅ ꯂꯥꯛꯑꯣ ꯍꯥꯏꯕꯗꯨꯗ ꯂꯥꯛꯄꯤꯕꯅꯤꯗ, ꯆꯥꯛꯄꯨꯗꯤ ꯌꯨꯝꯗ ꯆꯥꯔꯁꯨ ꯌꯥꯏꯗ꯫" ꯀꯨꯁꯨꯝꯅ, "ꯑꯣ ꯌꯥꯔꯦ ꯌꯥꯔꯦ, ꯉꯁꯤꯗꯤ ꯑꯩꯈꯣꯏꯗ ꯆꯥꯗꯧꯕ꯫" ꯑꯁꯨꯝꯅ ꯍꯥꯏꯅꯔꯤꯉꯩ ꯃꯄꯥꯟꯗꯒꯤ, "ꯀꯨꯁꯨꯝ ꯂꯩꯕ꯭ꯔꯣ?" ꯍꯥꯏꯅ ꯅꯨꯄꯥ ꯑꯃꯅ ꯀꯧꯔꯛꯏ꯫ ꯀꯨꯁꯨꯝꯅ, "ꯂꯩꯌꯦ, ꯀꯅꯥ ꯑꯣꯏꯔꯕꯅꯣ?" ꯍꯥꯏꯗꯨꯅ ꯃꯄꯥꯟꯗ ꯊꯣꯔꯛꯏ꯫ ꯁꯨꯃꯥꯡꯗ ꯆꯤꯡꯂꯦꯟꯒ ꯑꯍꯜ ꯑꯃꯒ ꯂꯦꯞꯇꯨꯅ ꯂꯩꯔꯝꯂꯦ꯫ ꯑꯍꯜꯗꯨꯕꯨ ꯎꯕꯗ ꯀꯨꯁꯨꯝꯅ ꯃꯈꯣꯡ ꯁꯣꯛꯇꯨꯅ ꯈꯨꯔꯨꯝꯖꯩ꯫ ꯑꯍꯜꯗꯨ ꯑꯇꯩ ꯀꯅꯥ ꯅꯠꯇꯦ, ꯃꯥꯏꯆꯧ ꯃꯩꯔꯥꯕꯅꯤ꯫ ꯀꯨꯁꯨꯝꯅ, "ꯏꯄꯨ, ꯉꯍꯥꯟꯈꯩ ꯀꯗꯥꯏꯗ ꯂꯩꯕꯤꯔꯨꯕꯒꯦ? ꯅꯁꯨ ꯑꯩꯈꯣꯏꯗꯤ ꯋꯥꯕꯅ ꯍꯥꯏꯐꯝ ꯈꯪꯗ꯭ꯔꯦ꯫ ꯏꯄꯨꯒꯤ ꯂꯩꯐꯝꯁꯨ ꯈꯪꯖꯗꯕꯅ ꯂꯥꯛꯈꯤꯗꯕꯅꯤ꯫ ꯏꯄꯨꯅ ꯑꯩꯈꯣꯏꯒꯤ ꯑꯋꯥꯕꯁꯦ ꯑꯃꯨꯛꯇꯪ ꯀꯣꯛꯊꯣꯛꯄꯤꯔꯝꯃꯨ" ꯍꯥꯏꯔꯒ ꯑꯃꯨꯛꯁꯨ ꯈꯨꯔꯨꯝꯖꯔꯛꯏ꯫ ꯃꯩꯔꯥꯕꯅ ꯀꯨꯁꯨꯝꯕꯨ ꯇꯞꯅ ꯆꯤꯡꯈꯠꯄꯤꯔꯒ ꯍꯥꯏꯔꯛꯏ, "ꯋꯥꯔꯨꯔꯅꯨ ꯏꯁꯨ, ꯍꯧꯖꯤꯛꯇꯤ ꯅꯄꯨ ꯂꯥꯛꯂꯦꯗꯅ, ꯅꯄꯨꯅ ꯈꯣꯌꯨꯝ ꯇꯥꯏꯅꯗꯨꯅ ꯀꯣꯛꯅꯕ ꯍꯣꯠꯅꯒꯅꯤ꯫" ꯑꯁꯤ ꯍꯥꯏꯔꯒ ꯀꯨꯁꯨꯝꯅ ꯆꯤꯡꯂꯦꯟꯒ ꯃꯩꯔꯥꯕꯒ ꯏꯃꯨꯡꯗ ꯆꯪꯃꯤꯟꯅꯔꯛꯏ꯫ ꯃꯥꯏꯆꯧ ꯃꯩꯔꯥꯕꯅ ꯃꯃꯥ ꯔꯥꯁꯤ ꯌꯦꯡꯂꯒ, "ꯏꯕꯦꯝꯃ, ꯈꯨꯠ ꯌꯦꯠꯇꯨ ꯇꯞꯅ ꯇꯤꯡꯊꯣꯔꯛꯎ꯫" ꯔꯥꯁꯤꯒꯤ ꯃꯤꯍꯨꯜꯗꯨ ꯀꯨꯞꯅ ꯌꯦꯡꯂꯒ ꯃꯃꯤꯠ ꯆꯦꯅ ꯎꯏꯁꯤꯟꯗꯨꯅ ꯌꯦꯡꯕꯗ ꯄꯨꯝꯅꯃꯛ ꯈꯪꯕ ꯉꯝꯂꯦ꯫ ꯃꯥꯏꯆꯧ ꯃꯩꯔꯥꯕ ꯃꯃꯤꯠ ꯇꯞꯅ ꯄꯥꯡꯊꯣꯔꯛꯇꯨꯅ ꯍꯥꯏꯔꯛꯏ, "ꯏꯁ, ꯀꯔꯝꯅ ꯇꯧꯔꯤꯕ ꯃꯇꯧꯁꯤꯗꯤ?" ꯋꯥꯍꯩꯗꯨ ꯇꯥꯕꯗ ꯃꯥꯏꯆꯧ ꯃꯩꯔꯥꯕꯗ ꯃꯨꯟꯅ ꯌꯦꯡꯗꯨꯅ ꯂꯩꯅꯔꯤ꯫ "ꯏꯕꯦꯝꯃ, ꯅꯈꯣꯏꯒꯤ ꯏꯃꯨꯡꯒꯤ ꯂꯥꯏꯅꯤꯡꯊꯧ ꯂꯩꯃꯔꯦꯜꯁꯨ ꯂꯩꯇꯦ꯫ ꯑꯗꯨꯒ ꯅꯈꯣꯏꯒꯤ ꯂꯥꯏ ꯈꯨꯔꯨꯝꯕꯁꯤ ꯍꯧꯗ꯭ꯔꯤꯉꯩꯗ ꯃꯈꯣꯏꯕꯨ ꯍꯥꯟꯅ ꯀꯧꯁꯤꯟꯅꯕ ꯇꯧꯔꯁꯦ꯫ ꯉꯁꯤꯗꯤ ꯇꯥꯟ ꯆꯥꯔꯦ꯫ ꯅꯣꯡꯃ ꯄꯥꯟꯕ ꯅꯨꯃꯤꯠꯁꯨ ꯑꯣꯏꯔꯦ꯫ ꯑꯗꯨꯅ ꯂꯥꯏꯅꯤꯡꯊꯧ ꯂꯩꯃꯔꯦꯜꯒꯤ ꯑꯊꯦꯟꯄꯣꯠ ꯇꯣꯉꯥꯟ ꯇꯣꯉꯥꯟ ꯁꯦꯝ ꯁꯥꯔꯣ꯫ ꯑꯗꯨꯒ ꯍꯩ ꯃꯅꯝ ꯅꯥꯏꯕ ꯑꯃꯒ ꯂꯩ ꯑꯉꯧꯕ ꯑꯍꯨꯝꯒ ꯆꯥꯟꯗꯤ ꯃꯌꯦꯛ ꯑꯃꯒ ꯂꯥꯡꯊ꯭ꯔꯩ ꯃꯇꯣꯟ ꯇꯔꯦꯠꯀ ꯑꯃꯨꯛꯇ ꯁꯦꯝ ꯁꯥꯔꯛꯎ꯫" ꯀꯨꯁꯨꯝꯒ ꯄꯥꯟꯊꯣꯏꯒ ꯍꯥꯏꯔꯤꯕ ꯄꯣꯠꯂꯝꯁꯤꯡꯗꯨ ꯂꯥꯡꯅꯕ ꯁꯦꯝ ꯁꯥꯔꯤ꯫ ꯉꯥꯏꯍꯥꯛꯀꯤ ꯃꯅꯨꯡꯗ ꯁꯦꯝ ꯁꯥꯕ ꯂꯣꯏꯔꯒ ꯃꯩꯔꯥꯕꯒꯤ ꯃꯅꯥꯛꯇ ꯄꯨꯁꯤꯜꯂꯛꯏ꯫ ꯀꯨꯁꯨꯝꯅ, "ꯏꯄꯨ, ꯁꯨꯔꯕ꯭ꯔꯥ ꯑꯃꯨꯛꯇ ꯌꯦꯡꯕꯤꯌꯨ꯫" ꯃꯩꯔꯥꯕꯅ ꯃꯈꯣꯏꯅ ꯁꯦꯝ ꯁꯥꯔꯤꯕꯗꯨ ꯌꯦꯡꯂꯒ, "ꯌꯥꯔꯦ, ꯌꯥꯔꯦ, ꯏꯕꯦꯝꯃ, ꯍꯧꯖꯤꯛꯇꯤ ꯅꯪꯁꯨ ꯂꯥꯛꯑꯣ, ꯂꯥꯏꯅꯤꯡꯊꯧ ꯀꯥꯗ ꯆꯪꯂꯁꯤ" ꯍꯥꯏꯔꯒ ꯄꯣꯠꯂꯝꯁꯤꯡꯗꯨ ꯃꯐꯝ ꯆꯥꯅ ꯊꯝꯗꯨꯅ, "ꯍꯧꯖꯤꯛꯇꯤ ꯂꯥꯏꯅꯤꯡꯊꯧ ꯈꯨꯔꯨꯝꯖꯁꯤꯀꯣ" ꯍꯥꯏꯗꯨꯅ ꯀꯨꯁꯨꯝꯅ, "ꯐꯒꯅꯤ ꯏꯄꯨ" ꯍꯥꯏꯗꯨꯅ ꯃꯥꯏꯆꯧ ꯃꯩꯔꯥꯕꯒꯤ ꯑꯣꯏ ꯊꯪꯕꯗ ꯈꯨꯔꯨ ꯀꯨꯟꯗꯨꯅ ꯃꯃꯤꯠ ꯎꯏꯁꯤꯟꯗꯨꯅ ꯈꯨꯔꯨꯝꯖꯔꯛꯏ꯫ ꯃꯥꯏꯆꯧ ꯃꯩꯔꯥꯕꯅ, "ꯍꯦ ꯂꯥꯏꯅꯤꯡꯊꯧ, ꯁꯟꯊꯣꯡꯗ ꯂꯩꯔꯒ ꯁꯟꯊꯣꯡ ꯑꯄꯥꯟꯕ ꯍꯥꯏꯅ ꯀꯧꯔꯤꯕ ꯆꯐꯨ ꯑꯍꯤꯡꯕ ꯃꯅꯨꯡꯗ ꯍꯨꯝꯅꯤ ꯁꯨꯕ ꯑꯉꯥꯡ ꯑꯣꯏꯅ ꯂꯩꯔꯝꯃꯤ꯫ ꯀꯨꯆꯨꯅ ꯁꯅꯥ ꯑꯍꯤꯡꯕ ꯀꯨꯆꯨ ꯃꯥꯜꯂꯤ꯫ ꯃꯍꯤ ꯃꯌꯥꯏ ꯆꯦꯜꯂꯤ ꯍꯥꯏꯗꯨꯅ ꯁꯅꯥꯃꯍꯤ ꯍꯥꯏꯅ ꯃꯤꯡꯒꯧꯅꯔꯤꯕ, ꯂꯩꯔꯨ ꯂꯩꯔꯨꯕ ꯃꯐꯝ ꯈꯨꯗꯤꯡꯗ ꯅꯃꯤꯡ ꯍꯣꯡꯂꯤꯕ, ꯃꯤꯡꯂꯦꯟ 108ꯅ ꯂꯩꯇꯦꯡꯕ ꯅꯪꯒꯤ ꯅꯇꯤꯛ ꯅꯌꯥꯏꯕꯨ ꯇꯣꯜꯂꯕ ꯅꯅꯥꯏꯅ ꯀꯔꯝꯅ ꯁꯩꯊꯥꯖꯕ ꯉꯝꯒꯅꯤ? ꯉꯁꯤ ꯌꯥꯏꯐꯔꯕ ꯀꯣꯔꯧ ꯅꯨꯃꯤꯠ ꯑꯁꯤꯗ ꯆꯦꯡꯕꯤ ꯆꯦꯡꯕꯥ ꯍꯩꯗꯨꯅ ꯅꯅꯥꯏꯅ ꯀꯧꯖꯔꯤ꯫ ꯅꯆꯥ ꯅꯅꯥꯏꯁꯤꯡꯅ ꯅꯃꯨ ꯇꯥꯏꯕꯪ ꯑꯄꯪꯕ ꯑꯣꯏꯕꯅ ꯊꯛꯁꯤ ꯂꯤꯛꯂꯥꯡ ꯀꯥꯏꯈꯤꯕ ꯄꯨꯝꯕ ꯁꯣꯏꯗꯕ ꯉꯝꯗꯕ ꯇꯥꯏꯕꯪꯅꯤ ꯈꯟꯕꯤꯗꯨꯅ ꯑꯃꯨꯛꯇ ꯉꯥꯛꯄꯤꯌꯨ" ꯍꯥꯏꯗꯨꯅ ꯈꯨꯕꯥꯛ ꯆꯥꯡꯖꯧ ꯂꯣꯟꯅꯗꯨꯅ ꯈꯨꯔꯨꯝꯖꯔꯤ꯫ "ꯅꯅꯥꯏꯅ ꯀꯠꯆꯔꯤꯕ ꯍꯩꯔꯥꯡ ꯆꯤꯟꯗꯝꯕꯤꯌꯨ, ꯂꯩꯔꯥꯡ ꯆꯤꯟꯕꯤꯌꯨ꯫ ꯀꯠꯆꯔꯤꯕ ꯂꯥꯡꯊ꯭ꯔꯩꯁꯤꯅ ꯏꯄꯥꯒꯤ ꯅꯇꯤꯛ ꯅꯌꯥꯏ ꯍꯥꯞꯄꯤꯗꯨꯅ ꯂꯥꯡ ꯄꯨꯝꯕꯕꯨ ꯊꯩꯗꯣꯛꯄꯤꯌꯨ꯫ ꯁꯅꯥ ꯐꯝꯕꯥꯜ ꯊꯛꯇ ꯉꯥꯟꯊꯣꯏꯕꯤꯔꯣ" ꯍꯥꯏꯅ ꯀꯧꯖꯔꯤꯌꯦ꯫ ꯃꯥꯏꯆꯧ ꯃꯩꯔꯥꯕꯅ ꯈꯨꯔꯨꯝꯖꯔꯤꯉꯩꯗ ꯑꯏꯪꯕ ꯅꯨꯡꯁꯤꯠ ꯑꯃꯅ ꯃꯈꯣꯏ ꯑꯅꯤꯒꯤ ꯃꯁꯥꯗ ꯌꯩꯔꯛꯏ, ꯑꯗꯨꯒ ꯑꯄꯤꯛꯄ ꯃꯩꯕꯨꯜ ꯑꯅꯤꯈꯛ ꯆꯪꯂꯛꯇꯨꯅ ꯁꯅꯥ ꯐꯝꯕꯥꯜ ꯊꯛꯇ ꯉꯥꯟꯊꯣꯏꯈ꯭ꯔꯦ꯫ ꯄꯨꯝꯅꯃꯛꯇꯨ ꯃꯥꯏꯆꯧ ꯃꯩꯔꯥꯕꯗꯪꯅꯤ ꯎꯔꯤꯕꯗꯤ꯫ ꯃꯥꯏꯆꯧ ꯃꯩꯔꯥꯕꯅ, "ꯏꯕꯦꯝꯃ, ꯋꯥꯔꯨꯔꯅꯨ ꯍꯧꯖꯤꯛꯇꯤ꯫ ꯂꯥꯏꯅꯤꯡꯊꯧ ꯂꯩꯃꯔꯦꯜꯅ ꯐꯝꯕꯥꯜ ꯂꯥꯡꯗ ꯉꯥꯟꯊꯣꯏꯈ꯭ꯔꯕꯅꯤꯅ ꯍꯧꯖꯤꯛꯇꯤ ꯃꯥꯏꯀꯩ ꯃꯔꯤ ꯇꯥꯏꯅꯔꯁꯤ꯫ ꯊꯥꯡꯒꯣꯜ ꯑꯃꯠꯇ ꯄꯨꯊꯣꯔꯛꯎ꯫" ꯀꯨꯁꯨꯝ ꯊꯥꯡꯒꯣꯜ ꯄꯨꯊꯣꯔꯛꯇꯨꯅ ꯄꯤꯔꯦ꯫ "ꯑꯗꯨꯗꯤ ꯆꯦꯡ ꯈꯔꯒ ꯄꯨꯊꯣꯔꯛꯎ꯫" ꯀꯨꯁꯨꯝꯅ ꯃꯩꯔꯥꯕꯅ ꯍꯥꯏꯕ ꯄꯨꯝꯕ ꯄꯨꯊꯣꯛꯇꯨꯅ ꯄꯤꯔꯦ꯫ ꯃꯩꯔꯥꯕꯅ ꯆꯤꯡꯂꯦꯟꯗ ꯑꯣꯟꯁꯤꯜꯂꯒ, "ꯏꯕꯨꯡꯉꯣ, ꯊꯕꯛꯁꯤ ꯈꯔ ꯊꯨꯅꯕ ꯅꯪꯅ ꯑꯩꯅ ꯄꯥꯏꯔꯤꯕ ꯆꯦꯡꯁꯤ ꯄꯨꯔꯛꯎ꯫ ꯑꯗꯨꯒ ꯑꯩꯅ ꯏꯪꯈꯣꯜꯒꯤ ꯆꯨꯊꯦꯛ ꯃꯔꯤꯗ ꯆꯥꯏꯔꯛꯀꯗꯧꯔꯤꯕꯅꯤ꯫ ꯑꯗꯨꯒ ꯑꯩꯅ ꯊꯥꯡꯁꯤ ꯄꯥꯏꯔꯒ ꯍꯥꯏꯗꯨꯅ ꯅꯪꯒꯤ ꯃꯃꯥꯡꯗ ꯆꯠꯀꯗꯧꯔꯤꯕꯅꯤ꯫" ꯆꯤꯡꯂꯦꯟꯅ, "ꯐꯒꯅꯤ ꯏꯄꯨ" ꯍꯥꯏꯔꯒ ꯊꯣꯛꯃꯤꯟꯅꯈ꯭ꯔꯦ꯫ ꯃꯥꯏꯆꯧ ꯃꯩꯔꯥꯕ ꯃꯆꯤꯟꯗ ꯂꯥꯏꯔꯣꯜ ꯁꯣꯟꯗꯨꯅ ꯐꯠꯇꯕ ꯇꯤꯃꯨ ꯂꯥꯏꯃꯨ ꯄꯨꯝꯕ ꯇꯥꯟꯕ ꯍꯧꯔꯛꯂꯦ꯫ ꯃꯈꯣꯏꯒꯤ ꯏꯪꯈꯣꯜꯒꯤ ꯎꯇꯣꯟ ꯋꯥꯇꯣꯟꯗ ꯇꯣꯡꯗꯨꯅ ꯂꯩꯔꯝꯕ ꯄꯨꯝꯕ ꯍꯥꯎꯔꯩꯈꯥꯎ, ꯋꯥꯡꯕ꯭ꯔꯦꯜ, ꯃꯥꯒꯤ ꯃꯁꯥꯏꯒꯣꯜ, ꯄꯥꯝꯕ ꯀꯩꯔꯦꯜ, ꯃꯩꯔꯤꯛꯄꯤ ꯃꯄꯤ ꯃꯆꯥꯅ ꯃꯌꯥ ꯂꯥꯎꯅ ꯀꯥꯊꯣꯛꯇꯨꯅ ꯐꯠꯇ꯭ꯔꯕ ꯄꯨꯝꯕ ꯆꯥꯔꯒꯦ ꯍꯥꯏꯗꯨꯅ ꯂꯩꯔꯤꯕ ꯃꯐꯝꯗꯨ ꯇꯥꯟꯅ ꯍꯣꯏꯊꯈ꯭ꯔꯦ꯫ ꯃꯈꯣꯏꯗꯨꯒꯤ ꯃꯔꯛꯇ ꯃꯈꯣꯏꯒꯤ ꯏꯪꯈꯣꯜꯗꯨꯗ ꯃꯥꯏꯕ ꯂꯁꯃꯣꯟꯒꯤ ꯌꯥꯊꯪꯗ ꯁꯥꯊꯨꯞꯇꯨꯅ ꯂꯩꯔꯤꯕ ꯑꯉꯥꯡꯗꯨꯁꯨ ꯃꯁꯛ ꯎꯗꯕ ꯑꯃꯅ ꯃꯁꯥꯒꯟ ꯂꯥꯛꯇꯨꯅ ꯆꯤꯡꯗꯨꯅ ꯄꯨꯈ꯭ꯔꯦ꯫ ꯑꯉꯥꯡꯗꯨ ꯂꯥꯎ ꯈꯣꯡꯗꯨꯅ ꯑꯗꯨꯝ ꯆꯠꯈ꯭ꯔꯦ꯫ ꯑꯗꯨꯇꯁꯨ ꯅꯠꯇꯅ ꯃꯥꯏꯕ ꯂꯁꯃꯣꯟꯅ ꯇꯧꯁꯤꯜꯂꯝꯕ ꯍꯤꯀꯥꯞ ꯂꯤꯀꯥꯞ ꯄꯨꯝꯕ ꯂꯣꯏꯅ ꯇꯥꯟꯊꯣꯛꯈ꯭ꯔꯦ꯫ ꯍꯧꯖꯤꯛꯇꯤ ꯃꯈꯣꯏꯁꯨ ꯑꯃꯨꯛ ꯆꯪꯂꯛꯂꯦ꯫ ꯑꯗꯨꯒ ꯀꯨꯁꯨꯝꯗ ꯍꯥꯏꯔꯛꯏ, "ꯍꯧꯖꯤꯛꯇꯤ ꯅꯪꯒꯤ ꯅꯃꯥꯅ ꯅꯥꯔꯤꯕꯁꯦ ꯐꯅꯕ ꯂꯩꯊꯛ ꯂꯩꯈꯥ ꯈꯌꯣꯝ ꯂꯥꯛꯅꯕ ꯇꯧꯁꯤ" ꯍꯥꯏꯔꯒ ꯈꯌꯣꯝ ꯂꯥꯛꯄꯗ ꯆꯪꯕ ꯄꯣꯠꯂꯝ ꯄꯨꯝꯕ ꯂꯥꯡꯕ ꯂꯣꯏꯔꯒ ꯀꯨꯁꯨꯝꯈꯣꯏꯒꯤ ꯃꯃꯥꯡ ꯊꯪꯕꯗ ꯂꯩꯔꯤꯕ ꯄꯨꯈ꯭ꯔꯤꯗꯨꯗ ꯂꯥꯛꯂꯦ꯫ ꯑꯁꯨꯝꯅ ꯉꯥꯏꯍꯥꯛꯀꯤ ꯃꯅꯨꯡꯗ ꯂꯩꯊꯛ ꯂꯩꯈꯥ ꯈꯌꯣꯝ ꯂꯥꯛꯄ ꯂꯣꯏꯔꯗꯨꯅ ꯆꯪꯂꯛꯄꯗꯒꯤꯗꯤ ꯀꯨꯁꯨꯝꯒꯤ ꯃꯃꯥ ꯔꯥꯁꯤꯗꯨ ꯍꯧꯒꯠꯇꯨꯅ ꯆꯠꯄ ꯉꯝꯂꯛꯂꯦ꯫ ꯃꯈꯣꯏ ꯄꯨꯝꯕ ꯃꯥꯏꯆꯧ ꯃꯩꯔꯥꯕꯗꯨ ꯈꯨꯔꯨꯝꯖꯩ꯫ ꯃꯈꯣꯏꯒꯤ ꯂꯥꯏꯒꯤ ꯊꯕꯛ ꯃꯌꯥꯝꯗꯨ ꯂꯣꯏꯔꯛꯄꯗꯒꯤꯗꯤ ꯅꯨꯃꯤꯗꯥꯡ ꯋꯥꯏꯔꯝ ꯌꯧꯁꯤꯜꯂꯛꯂꯦ꯫ ꯃꯥꯏꯆꯧ ꯃꯩꯔꯥꯕꯅ, "ꯏꯕꯦꯝꯃ, ꯅꯨꯃꯤꯠ ꯍꯨꯝꯅꯤ ꯐꯥꯎꯕꯒꯤ ꯃꯅꯨꯡꯗꯤ ꯊꯣꯡꯒꯥꯜ ꯋꯥꯡꯃ ꯂꯥꯟꯒꯅꯨ꯫ ꯆꯦꯛꯁꯤꯟꯅ ꯂꯩꯌꯨ꯫ ꯅꯈꯣꯏꯕꯨ ꯌꯦꯡꯁꯤꯟꯕ ꯃꯤ ꯌꯥꯝꯅ ꯂꯩ ꯍꯥꯏꯕꯁꯤ ꯀꯥꯎꯒꯅꯨ꯫" ꯀꯨꯁꯨꯝꯅ ꯄꯥꯈꯠꯅ, "ꯑꯗꯨꯗꯤ ꯏꯄꯨ, ꯀꯃꯥꯏ ꯇꯧꯅꯤ?" ꯃꯩꯔꯥꯕꯅ ꯍꯥꯏꯐꯦꯠ ꯅꯣꯛꯂꯒ, "ꯋꯥꯔꯨꯅꯨꯗ, ꯏꯄꯨꯅ ꯐꯅꯕ ꯇꯧꯒꯅꯤ" ꯍꯥꯏꯔꯒ, "ꯑꯗꯨꯗꯤ ꯏꯄꯨꯁꯨ ꯑꯃꯨꯛ ꯆꯠꯂꯒꯦ꯫ ꯋꯥꯔꯤ ꯌꯥꯝ ꯁꯥꯒꯗꯧꯕ ꯂꯩꯔꯤ꯫ ꯅꯈꯣꯏꯅ ꯅꯨꯡꯉꯥꯏꯔꯛꯇ꯭ꯔꯕꯗꯤ ꯅꯕꯨꯡꯗ ꯍꯦꯛꯇ ꯍꯥꯏꯔꯛꯎ" ꯍꯥꯏꯔꯒ ꯆꯤꯡꯂꯦꯟꯗ ꯌꯦꯡꯂꯒ ꯅꯣꯛꯐꯦꯠ ꯇꯧꯁꯤꯜꯂꯤ꯫ ꯃꯩꯔꯥꯕꯁꯨ ꯂꯣꯏꯅ ꯈꯪꯂꯤꯕꯅꯤ꯫ ꯉꯁꯥꯏ ꯃꯈꯩ ꯃꯈꯣꯏ ꯑꯅꯤ꯫ ꯀꯨꯁꯨꯝꯅ, "ꯏꯄꯨ, ꯌꯥꯝꯗꯤ ꯌꯥꯝꯗ꯭ꯔꯦ, ꯃꯇꯤꯛꯇꯤ ꯆꯥꯗ꯭ꯔꯦ꯫ ꯏꯄꯨꯅ ꯋꯥꯕꯤꯕꯅ ꯌꯥꯝꯅ ꯍꯦꯟꯈ꯭ꯔꯦ꯫ ꯃꯇꯨꯡꯗ ꯈꯔ ꯌꯥꯝꯅ ꯀꯠꯄ ꯉꯝꯕ ꯑꯣꯏꯖꯒꯦ" ꯍꯥꯏꯔꯒ ꯈꯨꯔꯨꯝꯗꯨꯅ ꯑꯉꯝꯕ ꯈꯔ ꯀꯠꯂꯤ꯫ ꯃꯩꯔꯥꯕꯅ, "ꯌꯥꯔꯦ ꯏꯕꯦꯝꯃ, ꯐꯃꯟꯈ꯭ꯔꯦ꯫ ꯑꯗꯨꯗꯤ ꯏꯕꯣꯛꯈꯣꯏ ꯑꯃꯨꯛ ꯆꯠꯂꯒꯦꯀꯣ" ꯍꯥꯏꯔꯝꯂꯒ ꯆꯠꯈ꯭ꯔꯦ꯫ ꯄꯥꯟꯊꯣꯏꯁꯨ ꯅꯨꯃꯤꯗꯥꯡ ꯋꯥꯏꯔꯝ ꯑꯣꯏꯔꯛꯄꯗꯨꯗ ꯃꯌꯨꯝꯗ ꯆꯪꯈ꯭ꯔꯦ꯫ ꯁꯣꯝꯗꯅ ꯆꯤꯡꯂꯦꯝꯕ ꯑꯄꯤꯛꯄ ꯃꯈꯣꯏ ꯃꯌꯥꯝꯗꯨꯒ ꯃꯥꯒꯤ ꯄꯦꯟꯅꯕ ꯍꯣꯠꯅꯔꯤ꯫ ꯆꯤꯡꯂꯦꯝꯕꯅ ꯃꯈꯣꯏꯁꯤꯡꯁꯤ ꯂꯣꯟ ꯐꯥꯎꯅꯔꯝꯃꯗꯤ ꯀꯌꯥꯗ ꯅꯨꯡꯉꯥꯏꯖꯒꯅꯤ ꯍꯥꯏꯅ ꯈꯜꯂꯤ꯫ ꯑꯁ, ꯇꯥꯟꯖꯥꯁꯤꯗ ꯆꯥꯛꯄꯨ ꯑꯣꯟꯊꯣꯛꯅ ꯂꯥꯝꯈ꯭ꯔꯦꯗ꯫ ꯃꯈꯣꯏꯗ ꯀꯔꯝꯅ ꯍꯥꯏꯒꯅꯤ? ꯃꯈꯣꯏꯕꯨ ꯑꯩꯈꯣꯏꯒꯨꯝꯅ ꯆꯥꯛ ꯆꯥꯔꯝꯒꯗ꯭ꯔꯅꯦ? ꯍꯣꯏꯗ, ꯈꯨꯠꯅ ꯏꯪꯒꯤꯠ ꯍꯦꯛꯇ ꯇꯧꯔꯒ ꯂꯣꯏꯔꯦꯗ꯫ ꯑꯁꯨꯝꯅ ꯈꯟꯗꯨꯅ ꯃꯈꯣꯏ ꯃꯌꯥꯝꯕꯨ ꯌꯦꯡꯂꯒ ꯏꯪꯒꯤꯠ ꯇꯧꯔꯛꯏ꯫ ꯃꯈꯣꯏ ꯃꯌꯥꯝꯁꯨ ꯍꯧꯖꯤꯛꯇꯤ ꯈꯪꯂꯦ꯫ ꯃꯈꯣꯏ ꯑꯍꯨꯝ ꯍꯧꯒꯠꯈꯤꯗꯨꯅ ꯆꯥꯅꯕ ꯄꯨꯗꯨꯅ ꯍꯦꯛ ꯆꯪꯂꯛꯏ꯫ ꯑꯗꯨꯒ ꯆꯤꯡꯂꯦꯝꯕꯗ ꯃꯃꯥꯡꯗ ꯊꯝꯃꯤ꯫ ꯑꯗꯨꯒ ꯀꯔꯤ ꯀꯔꯤꯅꯣ ꯈꯔ ꯍꯥꯏꯔꯤ꯫ ꯆꯤꯡꯂꯦꯝꯕꯅ, "ꯑꯣ, ꯃꯈꯣꯏꯒꯤꯁꯤ ꯆꯥꯔꯣ ꯍꯥꯏꯕ ꯑꯣꯏꯔꯝꯅꯤ꯫ ꯀꯔꯤ ꯀꯔꯤꯕꯨ ꯑꯣꯏꯔꯖꯥꯠꯅꯣ?" ꯍꯥꯏꯔꯒ ꯌꯦꯡꯂꯨꯕꯗ ꯃꯈꯜ ꯃꯈꯜꯒꯤ ꯁꯥ ꯑꯌꯥꯏꯕ ꯉꯥꯛꯇꯅꯤ꯫ ꯁꯖꯤ ꯑꯌꯥꯏꯕꯁꯨ ꯌꯥꯎꯔꯤ꯫ ꯑꯗꯨꯒ ꯁꯣꯝꯒꯤꯁꯤꯅ ꯑꯃꯨꯟꯕ ꯍꯩ ꯔꯥ ꯉꯥꯛꯇꯅꯤ꯫ ꯆꯤꯡꯂꯦꯝꯕꯅ ꯊꯋꯥꯏ ꯇꯥꯅ ꯆꯥꯔꯤ꯫ ꯃꯥꯅ ꯆꯥꯕ ꯎꯕꯗ ꯃꯈꯣꯏ ꯃꯌꯥꯝꯗꯨ ꯉꯛꯅ ꯌꯦꯡꯗꯨꯅ ꯂꯩꯔꯤ꯫ ꯃꯈꯣꯏ ꯃꯌꯥꯝꯗꯨꯒꯤ ꯃꯔꯛꯇꯒꯤ ꯑꯃꯅ ꯍꯥꯏꯔꯛꯏ, "ꯈꯔ ꯄꯨꯖꯔꯛꯈꯣꯔꯥ?" ꯆꯤꯡꯂꯦꯝꯕꯗꯨꯁꯨ ꯀꯔꯤ ꯍꯥꯏꯔꯤꯅꯣ ꯍꯥꯏꯕꯗꯤ ꯈꯪꯗꯕꯅꯤꯅ ꯉꯛꯅ ꯌꯦꯡꯂꯤ꯫ ꯆꯤꯡꯂꯦꯝꯕꯁꯨ ꯋꯥꯈꯜ ꯑꯃ ꯂꯥꯛꯏ꯫ "ꯑꯣ, ꯑꯩꯒꯤ ꯆꯥꯅꯕ ꯂꯩꯇꯕꯁꯤꯗ ꯄꯨꯔꯛꯈꯣꯔꯥ ꯍꯥꯏꯕ ꯑꯣꯏꯔꯝꯃꯅꯤ꯫ ꯑꯗꯨꯗꯒꯤ ꯌꯥꯔꯦ ꯑꯣꯛꯂꯦ ꯍꯥꯏꯅ ꯃꯈꯨꯠꯅ ꯏꯪꯒꯤꯠ ꯇꯧꯕꯗꯒꯤ ꯃꯈꯣꯏꯁꯨ ꯈꯪꯂꯦ꯫ ꯍꯧꯖꯤꯛꯇꯤ ꯇꯨꯝꯅꯕ ꯁꯦꯝ ꯁꯥꯈ꯭ꯔꯦ꯫ ꯁꯥꯁꯤꯡꯒꯤ ꯃꯎꯟꯅ ꯐꯖꯅ ꯊꯥꯔꯕ ꯑꯗꯨꯒꯤ ꯃꯊꯛꯇ ꯌꯥꯎꯒꯤ ꯃꯇꯨ ꯑꯃꯣꯟꯕꯗꯨꯁꯨ ꯐꯖꯅ ꯊꯥꯗꯨꯅ ꯁꯦꯝꯕꯤꯔꯤ꯫ ꯃꯇꯝꯗꯨ ꯅꯨꯃꯤꯗꯥꯡꯒꯤ ꯄꯨꯡ 10ꯔꯣꯝ ꯇꯥꯔꯛꯄ ꯃꯇꯝꯅꯤ꯫ ꯃꯈꯣꯏ ꯃꯌꯥꯝ ꯆꯤꯡꯂꯦꯝꯕꯕꯨ ꯇꯨꯝꯅꯕ ꯍꯥꯏꯔꯛꯏ꯫ ꯆꯤꯡꯂꯦꯝꯕꯁꯨ ꯃꯈꯣꯏꯅ ꯁꯦꯝꯂꯤꯕꯗꯨꯗ ꯇꯞꯅ ꯍꯤꯞꯊꯔꯛꯏ꯫ "ꯏꯁ, ꯑꯣꯟꯊꯣꯛꯅ ꯅꯨꯡꯉꯥꯏꯈ꯭ꯔꯦꯗ꯫" ꯑꯁꯨꯝꯅ ꯈꯜꯂꯤꯉꯩ ꯃꯈꯣꯏꯅ ꯂꯩꯔꯤꯕꯗꯨꯒꯤ ꯄꯪꯂꯥꯞ ꯂꯥꯞꯇꯅ ꯂꯝꯍꯨꯏ ꯃꯊꯪ ꯃꯊꯪ ꯀꯞꯂꯛꯏ꯫ ꯑꯗꯨꯝꯅ ꯀꯞꯂꯛꯄꯗꯨꯗ ꯁꯥ ꯃꯌꯥꯝꯁꯨ ꯃꯊꯪ ꯃꯊꯪ ꯀꯞꯄ ꯍꯧꯔꯛꯂꯤ꯫ ꯂꯩꯔꯤꯕ ꯃꯈꯣꯏ ꯃꯌꯥꯝꯗꯨ ꯈꯟꯅꯩ, "ꯀꯔꯤꯅꯣ ꯉꯍꯥꯟꯈꯩꯗꯤ ꯇꯧꯔꯤꯕ ꯃꯇꯧꯁꯤꯕꯣ? ꯁꯨꯃꯥꯏꯅꯗꯤ ꯑꯃꯨꯛꯇ ꯇꯧꯗ꯭ꯔꯤꯕꯅꯤ꯫ ꯀꯔꯤ ꯊꯣꯛꯇꯧꯔꯤꯕꯖꯥꯠꯅꯣ?" ꯑꯁꯨꯝꯅ ꯀꯤꯅ ꯂꯩꯅꯔꯤ꯫ ꯃꯇꯥꯡ ꯑꯁꯤꯗ ꯇꯥꯡꯀꯛ ꯑꯁꯤ ꯂꯣꯏꯁꯤꯟꯖꯔꯦ꯫ ꯃꯊꯪꯒꯤ ꯇꯥꯡꯀꯛꯇ ꯀꯔꯤ ꯑꯣꯏꯗꯧꯔꯤꯕ ꯍꯥꯏꯕꯗꯨ ꯄꯨꯟꯅ ꯉꯥꯏꯃꯤꯟꯅꯔꯁꯤ꯫